ꯃꯁꯤꯃꯥꯏꯅ ꯁꯨꯝ ꯊꯝꯃꯒ ꯑꯩꯈꯣꯏꯗꯤ ꯁꯔꯀꯥꯔ ꯄꯥꯜꯂꯤꯕꯅꯤꯗꯣ, ꯁꯔꯀꯥꯔ ꯄꯥꯜꯂꯤꯕꯅꯤꯗꯅꯣ ꯍꯥꯏꯗꯅ ꯃꯤ ꯅꯣꯡꯃ ꯅꯣꯡꯃꯒꯤ ꯄꯨꯟꯁꯤ ꯃꯥꯡꯁꯤꯜꯂꯛꯄ, ꯔꯤꯂꯤꯐ ꯀꯦꯝꯞꯇ ꯂꯩꯕꯗ ꯄꯨꯟꯁꯤ ꯃꯥꯡꯁꯤꯜꯂꯛꯄ, ꯂꯧ ꯎꯕ ꯆꯠꯄꯗ ꯄꯨꯟꯁꯤ ꯃꯥꯡꯁꯤꯜꯂꯛꯄ, ꯑꯗꯨꯗꯒꯤ ꯀꯩꯁꯨ ꯅꯠꯇꯕ ꯖꯤꯔꯤꯗ ꯃꯤꯒꯤ ꯐꯦꯃꯤꯂꯤ ꯑꯃ ꯄꯨꯂꯞ ꯃꯥꯡꯉꯒ ꯍꯧꯖꯤꯛ ꯂꯩꯔꯤꯕ, ꯍꯧꯖꯤꯛ ꯁꯣꯁꯤꯌꯦꯜ ꯃꯦꯗꯤꯌꯥꯗ ꯊꯥꯗꯣꯔꯛꯏꯕ ꯄꯣꯠꯇꯣ ꯅꯣꯏꯒꯤ ꯅꯈꯣꯏꯒꯤ ꯏꯃꯨꯡ ꯃꯅꯨꯡ ꯌꯥꯎꯗꯦ ꯍꯥꯏꯕꯒꯤ ꯅꯣꯏ ꯄꯦꯟꯊꯣꯛꯑ ꯂꯩꯔꯤꯕ꯭ꯔꯥ? ꯉꯁꯤꯐꯥꯎꯗ ꯋꯥ ꯃꯆꯦꯠ ꯑꯝꯇ ꯉꯥꯡꯉ ꯑꯗꯨꯒ ꯑꯃꯅ ꯑꯃꯨꯛ ꯍꯥꯏꯖꯅꯤꯡꯉꯤꯅ, ꯑꯩꯈꯣꯏꯒꯤ ꯑꯣꯅꯔꯦꯕꯜ CMꯅ ꯍꯥꯏꯕꯤꯕ ꯇꯥꯏꯅꯦ, 10ꯒ ꯋꯥꯔꯤ ꯁꯥꯟꯅꯩꯌꯦꯅ꯫ MLA 10ꯒ ꯋꯥꯔꯤ ꯁꯥꯟꯅꯩ ꯍꯥꯏꯔꯒ ꯃꯣꯏꯅ ꯉꯁꯤ ꯄꯤꯔꯛꯏꯕ ꯔꯤꯄ꯭ꯂꯥꯏꯗꯨꯅ ꯉꯁꯤꯐꯥꯎꯗ ꯄꯥꯎꯈꯨꯝ ꯑꯃ ꯄꯤꯕ ꯉꯝꯗ꯭ꯔꯤꯕꯅ ꯀꯔꯤꯒꯤꯅꯣ? ꯑꯩꯈꯣꯏꯁꯦ ꯀꯔꯤ ꯑꯣꯏꯅ ꯎꯒꯦ? ꯄ꯭ꯔꯖꯥ ꯃꯌꯥꯝꯁꯦ ꯁꯥ ꯁꯟ ꯑꯣꯏꯅ ꯎꯔꯕ꯭ꯔꯥ? ꯀꯔꯤꯅꯣ? ꯃꯗꯨ ꯇꯁꯦꯡꯅ ꯑꯩꯈꯣꯏ ꯄꯥꯎꯈꯨꯝ ꯄꯥꯝꯃꯦ꯫ ꯉꯁꯤ ꯌꯥꯝꯅ ꯇꯁꯦꯡꯅ ꯑꯩꯈꯣꯏ ꯄꯦꯟꯗꯕꯗꯒꯤ ꯊꯣꯛꯂꯛꯄꯅꯦ꯫ ꯑꯩꯈꯣꯏꯁꯨ ꯄ꯭ꯔꯦꯁꯇ, ꯃꯦꯗꯤꯌꯥꯗ ꯌꯥꯝꯅ ꯉꯥꯡꯕ ꯁꯛꯄꯁꯦ ꯌꯥꯝ ꯅꯨꯡꯉꯥꯏꯇꯦ ꯈꯜꯂꯒ ꯑꯗꯨꯝ ꯍꯥꯟꯅ ꯇꯧꯔꯒꯗꯤ ꯀꯩꯁꯨ ꯀꯥꯏꯗꯦꯀꯣ ꯈꯜꯂꯛꯄꯅꯦ꯫ ꯑꯗꯨꯕꯨ ꯑꯣꯏꯔꯛꯏꯕ ꯁꯤꯆꯨꯋꯦꯁꯟꯁꯤꯗ ꯉꯁꯤ ꯊꯣꯛꯂꯛꯇ ꯌꯥꯗꯗꯅ ꯊꯣꯛꯂꯛꯄꯅꯤ꯫ ꯑꯗꯣ ꯉꯁꯤ ꯂꯩꯔꯤꯕ ꯑꯩꯈꯣꯏꯒꯤ ꯄꯣꯂꯤꯇꯤꯀꯦꯜ ꯄꯥꯔꯇꯤ ꯈꯨꯗꯤꯡꯃꯛꯁꯦ ꯀꯔꯤꯅꯣꯕ ꯇꯧꯗꯣꯏꯕ, ꯂꯧꯗꯣꯏꯕ ꯁ꯭ꯇꯦꯞ ꯑꯃ ꯂꯧꯃꯤꯟꯅꯕ ꯃꯊꯧ ꯇꯥꯔꯦ꯫ ꯑꯗꯨꯒ ꯑꯩꯈꯣꯏꯒꯤ ꯍꯟꯗꯛ ꯗꯦꯜꯂꯤꯗ ꯆꯠꯈꯤꯕ ꯀꯥꯡꯕꯨ, ꯍꯥꯟꯅꯒꯤ ꯑꯩꯈꯣꯏ 18ꯅꯤ 18ꯅꯤ ꯇꯧꯕ ꯀꯥꯡꯕꯨꯗꯨꯅ ꯆꯠꯈꯤꯕ ꯄꯣꯠꯇꯨꯁꯨ ꯇꯁꯦꯡꯅ ꯃꯥꯏ ꯄꯥꯛꯄꯔꯥ ꯊꯣꯛꯄꯤꯔꯛꯑꯣ, ꯅꯠꯇ꯭ꯔꯒꯅ ꯊꯣꯛꯂꯛꯀꯅꯨ꯫ ꯃꯥꯏ ꯄꯥꯛꯑꯒ ꯊꯣꯛꯂꯛꯎ꯫ ꯑꯩꯈꯣꯏ ꯄ꯭ꯔꯖꯥ ꯃꯌꯥꯝ ꯑꯆꯨꯝꯕꯒꯤꯗꯃꯛꯇ ꯄ꯭ꯔꯖꯥ ꯏꯃꯥꯒꯤ ꯃꯩꯔꯥ ꯃꯌꯥꯝ ꯑꯃ ꯂꯩꯔꯤꯁꯤꯅꯤ꯫ ꯑꯗꯨꯅ ꯅꯣꯏ ꯂꯣꯠ ꯂꯣꯠꯇꯅ ꯁꯣꯟꯗꯅ ꯃꯩ ꯍꯧꯔꯀꯥꯟꯗ ꯅꯣꯏꯅ ꯗꯦꯜꯂꯤ ꯆꯦꯟ ꯆꯦꯟꯗꯅ ꯇꯧ ꯂꯩꯅꯔꯦ꯫ ꯑꯗꯣ ꯇꯧꯔꯒꯗꯤ ꯃꯥꯏ ꯄꯥꯛꯅꯕ ꯅꯨꯄꯥ ꯊꯣꯛꯅ ꯊꯕꯛ ꯇꯧꯔꯛꯑꯣ꯫ ꯁꯤꯗꯩꯁꯤꯗ ꯑꯩꯈꯣꯏ ꯀꯅꯥꯝꯇꯗ CM ꯍꯥꯏꯕ ꯎꯔꯛꯇꯔꯦ, ꯑꯩꯈꯣꯏ ꯀꯅꯥꯝꯇ ꯎꯔꯛꯇꯔꯦꯕ, ꯄꯦꯜꯂꯛꯇꯔꯦꯕ꯫ ꯑꯩꯈꯣꯏ ꯍꯧꯖꯤꯛ ꯅꯣꯏ ꯂꯩꯔꯤꯕ ꯀꯥꯡꯕꯨꯁꯤꯡꯁꯦ ꯑꯩꯈꯣꯏ ꯀꯅꯥꯝꯇꯅ ꯏꯊꯛ ꯊꯣꯡꯕꯅꯦ ꯍꯥꯏꯕꯒꯤ ꯕꯦꯕꯥꯔꯕꯨ ꯀꯥꯏꯁꯤꯜꯂꯛꯄꯒꯤ ꯐꯤꯕꯝ ꯂꯩꯁꯤꯜꯂꯛꯇꯣꯔꯦꯕ꯫ ꯑꯗꯨꯅ ꯃꯁꯤ ꯇꯧꯔꯛꯀꯦ ꯈꯜꯂꯒꯗꯤ ꯅꯨꯄꯥ ꯊꯣꯛꯅ ꯊꯣꯛꯄꯤꯔꯛꯑꯣ, ꯑꯗꯨ ꯅꯠꯇ꯭ꯔꯒꯗꯤ ꯊꯣꯛꯂꯛꯀꯅꯨ ꯍꯥꯏꯕ ꯄꯣꯠꯇꯨꯅꯤ ꯗꯦꯜꯂꯤꯗ ꯆꯦꯟꯈꯤꯕ ꯀꯥꯡꯕꯨꯁꯨ, ꯑꯗꯨꯒ ꯁꯤꯗ ꯄꯥꯜꯂꯤꯕ ꯀꯥꯡꯕꯨꯁꯤꯅꯁꯨ ꯍꯧꯖꯤꯛ ꯍꯧꯖꯤꯛ ꯂꯩꯍꯧꯔꯤꯕ ꯅꯣꯏ ꯃꯁꯦꯟꯗ ꯐ꯭ꯔꯦꯛꯁꯟ ꯇꯥꯔꯒ ꯀꯃꯥꯏꯅ ꯄ꯭ꯔꯖꯥ ꯀꯟꯗꯣꯏꯅꯣꯕ? ꯌꯦꯡꯉꯣꯕ, ꯑꯩꯈꯣꯏꯒꯤ ꯄꯦꯅꯦꯂꯤꯁ ꯀꯥꯡꯕꯨꯅ ꯗꯤꯁꯀꯁꯟꯗ ꯀꯩꯗ ꯐꯝꯕ ꯃꯇꯝꯗ ꯃꯣꯏ ꯁ꯭ꯄꯣꯛꯁꯄꯥꯔꯁꯟꯁꯤꯡꯅ ꯉꯥꯡꯉꯤꯕ ꯁꯛꯏꯕ ꯃꯌꯥꯝꯗꯨꯅ ꯑꯩꯈꯣꯏ ꯄ꯭ꯔꯖꯥ ꯀꯟꯅꯤ ꯍꯥꯏꯕꯒꯤ ꯋꯥꯈꯜꯗ ꯑꯩꯈꯣꯏ ꯂꯩꯕ ꯉꯝꯈꯤꯗ꯭ꯔꯥꯕ ꯍꯧꯖꯤꯛꯐꯥꯎꯕ? ꯍꯧꯖꯤꯛ ꯌꯦꯡꯉꯣ, ꯑꯍꯜ ꯑꯃ ꯃꯇꯣꯝꯇ ꯁꯨꯁꯥꯏꯠ ꯇꯧꯔꯤꯗꯣ ꯔꯤꯂꯤꯐ ꯀꯦꯝꯞꯀꯤꯗꯣ, ꯃꯥ ꯑꯇꯩ ꯀꯩꯒꯤꯁꯨ ꯅꯠꯇꯦ, ꯃꯆꯥꯅꯨꯄꯥꯗꯣ ꯌꯣꯠ ꯐꯨꯝꯃꯒ ꯂꯩꯕꯅꯦꯌꯦ꯫ ꯏꯃꯨꯡꯗꯣ, ꯐꯦꯃꯤꯂꯤꯗꯣ, ꯃꯦꯇꯔꯗꯣ ꯉꯝꯃꯛꯇꯕꯅꯤꯅ ꯀꯅꯥꯅꯕꯨ ꯀꯥꯗꯨꯃꯗ ꯂꯣꯏꯅꯃꯛ ꯄꯨꯂꯞ ꯂꯩꯕ ꯍꯥꯏꯕꯁꯦ, ꯐꯦꯃꯤꯂꯤ ꯑꯃ ꯂꯩꯕ ꯍꯥꯏꯕꯁꯦ ꯀꯔꯝꯕ ꯃꯤꯑꯣꯏꯅ ꯂꯩꯕ ꯉꯝꯗꯣꯏ? ꯑꯃꯨꯛꯇꯪ ꯁꯣꯝ ꯁꯣꯝ ꯂꯩꯔꯤꯕ 45ꯁꯤꯅ ꯑꯃꯨꯛꯇꯪ ꯂꯩꯔ ꯌꯦꯡꯁꯤꯔꯥ ꯍꯥꯏꯕ ꯄꯣꯠꯇꯣ ꯑꯗꯨꯐꯥꯎ ꯌꯧꯁꯜꯂꯛꯑꯦꯕ ꯑꯩꯈꯣꯏꯗꯤ꯫ ꯑꯁꯦꯡꯕꯅꯦ ꯑꯩꯈꯣꯏꯅ ꯍꯥꯏꯖꯔꯤꯕ ꯄꯣꯠꯁꯦ꯫ ꯑꯗꯨꯅ ꯀꯔꯤꯅꯣ ꯍꯥꯏꯕꯁꯤꯃ ꯑꯩꯈꯣꯏꯒꯤ 1 ꯋꯤꯛꯀꯤ ꯃꯅꯨꯡꯗ ꯔꯤꯖꯟ ꯄꯤꯕꯤꯔꯣ, ꯅꯠꯇ꯭ꯔꯒꯗꯤ ꯑꯩꯈꯣꯏꯁꯨ ꯁꯦꯡꯅ ꯍꯥꯏꯔꯕꯗ ꯑꯥꯏꯟꯒꯤ ꯊꯣꯡꯗ ꯆꯪꯕꯗꯤ ꯈꯪꯗꯦ꯫ 10ꯁꯤꯒꯤ ꯃꯊꯛꯇ ꯑꯩꯈꯣꯏꯅ ꯂꯧꯈꯠꯄꯤꯌꯨꯅ ꯃꯃꯥꯡ ꯃꯃꯥꯡꯗꯒꯤ ꯑꯩꯈꯣꯏꯅ ꯍꯥꯏꯖꯔꯛꯄ ꯈꯨꯗꯤꯡꯃꯛ ꯉꯁꯤꯐꯥꯎ ꯀꯔꯤꯝꯇ ꯇꯧꯗꯅ ꯂꯥꯛꯏ꯫ ꯑꯗꯣ ꯑꯩꯈꯣꯏꯁꯨ ꯇꯁꯦꯡꯅ ꯈꯥꯡꯗꯅ ꯂꯩꯕ ꯉꯝꯃꯛꯇ꯭ꯔꯦ꯫ ꯑꯩꯈꯣꯏ ꯃꯣꯕ ꯄꯥꯝꯕ ꯅꯠꯇꯦ꯫ ꯑꯩꯈꯣꯏ ꯇꯁꯦꯡꯅ ꯈꯠꯅ ꯆꯩꯅꯕ ꯀꯩꯒꯨꯝꯕ ꯄꯥꯝꯗꯦ꯫ ꯉꯁꯤ ꯏꯆꯥꯁꯤꯡꯅ ꯑꯍꯤꯡ ꯅꯨꯡꯊꯤꯟ ꯇꯨꯝꯗꯒꯩ ꯉꯔꯥꯡꯃꯛꯇꯗ ꯌꯦꯡꯉꯨꯀꯣ, ꯀꯥꯡꯆꯨꯞꯀ ꯀꯥꯡꯆꯨꯞ ꯑꯩꯈꯣꯏ ꯄꯨꯡ 1-2 ꯇꯥꯏ꯫ ꯑꯗꯨꯗ ꯇꯧꯔꯤꯕ ꯏꯆꯥꯅ ꯃꯣꯏ ꯃꯊꯧꯔꯕ? ꯀꯔꯤꯅꯣꯕ ꯇꯧꯕꯤꯔꯤꯕꯁꯦ? ꯁꯦꯟꯇ꯭ꯔꯦꯜ ꯐꯣꯔꯁ ꯂꯥꯛꯏꯕꯁꯤꯡꯁꯤꯁꯨ ꯃꯣꯏꯅ ꯇꯧꯅꯖꯕꯅꯤ꯫ ꯀꯩꯅꯣꯗꯨ, ꯖꯤꯔꯤꯗ ꯇꯧꯔꯤꯕ ꯊꯧꯗꯣꯛꯇꯨꯁꯨ ꯃꯣꯏꯅ ꯑꯩꯈꯣꯏꯒꯤ ꯇꯦꯔꯣꯔꯤꯁ ꯀꯥꯡꯕꯨꯒ ꯇꯧꯅꯕ ꯄꯣꯠꯇꯨꯗ ꯑꯩꯈꯣꯏꯅ ꯄ꯭ꯔꯖꯥ ꯑꯩꯈꯣꯏꯅ ꯑꯣꯏꯅ ꯁꯨꯝ ꯀꯩꯅꯣ ꯚꯤꯛꯇꯤꯝ ꯑꯣꯏꯔꯒ ꯑꯩꯈꯣꯏꯁꯦ ꯀꯩꯅꯣ ꯕꯂꯤꯒꯤ ꯍꯥꯃꯦꯡꯒꯤ ꯇꯥꯏꯞꯇ ꯂꯩꯍꯜꯂꯤꯁꯦ ꯀꯔꯤꯒꯤꯅꯣꯕ? ꯁꯤ ꯀꯔꯤꯒꯤꯅꯣꯕ? ꯖꯤꯔꯤꯗ ꯁꯤꯔꯤꯕ ꯑꯍꯜ ꯑꯅꯤꯗꯨ ꯀꯔꯤ ꯃꯔꯥꯜꯅꯣ ꯃꯣꯏꯒꯤ? ꯑꯩꯈꯣꯏꯁꯨ ꯕꯂꯤꯒꯤ ꯍꯥꯃꯦꯡ ꯑꯣꯏꯅ ꯊꯝꯃꯒꯦ ꯈꯜꯂꯕ꯭ꯔꯥꯕ ꯅꯣꯏ ꯃꯌꯥꯝꯁꯤꯅ? ꯂꯩꯔꯤꯕ ꯔꯨꯂꯤꯡꯗ ꯂꯩꯕ ꯀꯥꯡꯕꯨꯁꯤꯅ ꯑꯩꯈꯣꯏꯁꯦ ꯕꯂꯤꯒꯤ ꯍꯥꯃꯦꯡꯅꯤ ꯄ꯭ꯔꯖꯥ ꯃꯌꯥꯝꯁꯦ ꯈꯟꯕꯤꯔꯕ꯭ꯔꯥ? ꯃꯩꯇꯩ ꯄ꯭ꯔꯖꯥꯁꯤꯡꯁꯦ ꯕꯂꯤꯒꯤ ꯍꯥꯃꯦꯡꯅꯤ ꯈꯜꯂꯕ꯭ꯔꯥꯕ? ꯉꯔꯥꯡ ꯃꯇꯪ ꯇꯥꯡꯈꯨꯜꯒꯤ ꯑꯅꯤꯃꯛꯁꯨ ꯌꯦꯡꯉꯨ, ꯂꯧ ꯎꯖꯕꯗ ꯀꯩꯁꯨ ꯅꯠꯇꯕꯗ, ꯑꯗꯣ ꯃꯣꯏꯒꯤ ꯀꯩꯅꯣ ꯑꯃ, ꯚꯣꯏꯁ ꯑꯃ ꯇꯥꯏ, "ꯅꯣꯏ ꯍꯥꯟꯅ ꯄꯥꯎ ꯄꯤꯔꯝꯃꯒꯗꯤ, ꯅꯣꯏ ꯑꯣꯏꯔꯒꯗꯤ ꯑꯩꯈꯣꯏ ꯇꯧꯔꯣꯏꯗꯕꯅꯤ" ꯀꯥꯏꯅ꯫ ꯑꯗꯨꯁꯨ ꯍꯥꯏꯒꯅꯣꯕ꯫ ꯑꯩꯈꯣꯏꯅ ꯀꯔꯤ ꯇꯧꯗꯣꯔꯤꯒꯦꯕ? ꯃꯣꯏ ꯌꯦꯡꯅꯕ ꯀꯥꯡꯕꯨꯁꯨ ꯉꯥꯏꯔꯦ꯫ ꯉꯁꯤ ꯇꯦꯔꯣꯔꯤꯁꯅꯦ ꯆꯪꯉꯛꯏꯕ ꯃꯌꯥꯝꯁꯦ, ꯑꯩꯈꯣꯏ ꯃꯩꯇꯩ ꯃꯌꯥꯝ, ꯄ꯭ꯔꯖꯥ ꯃꯌꯥꯝꯁꯦ ꯍꯥꯠꯂꯒ ꯃꯣꯏꯒꯤ ꯅꯤꯡꯕ ꯐꯪꯒꯗ꯭ꯔꯥꯕ? ꯑꯩꯈꯣꯏꯅ ꯄꯤꯗꯣꯔꯤꯕ꯭ꯔꯥꯕ ꯃꯣꯏꯒꯤ ꯂꯩꯕꯥꯛꯇꯣ? ꯃꯣꯏ ꯁꯦꯄꯔꯦꯠ ꯑꯦꯗꯃꯤꯅꯤꯁꯇ꯭ꯔꯦꯁꯟꯗꯣ ꯑꯩꯈꯣꯏ ꯄ꯭ꯔꯖꯥꯁꯤꯡꯁꯤꯅ ꯄꯤꯗꯣꯔꯤꯕ꯭ꯔꯥꯕ? ꯉꯝꯃꯒꯗꯤ ꯃꯣꯏꯒꯤ ꯂꯩꯔꯤꯕ, ꯐꯝꯃꯤꯕ, ꯁꯔꯀꯥꯔꯗ ꯐꯝꯃꯤꯕ ꯀꯥꯡꯕꯨꯗꯨꯒꯤ ꯂꯧꯊꯣꯛꯎꯗꯅ ꯃꯣꯏꯗ ꯆꯪꯁꯤꯜꯂꯒ꯫ ꯀꯔꯤꯒꯤꯅꯣ ꯑꯩꯈꯣꯏ ꯃꯌꯥꯝꯁꯤꯅ ꯂꯣꯏꯅꯃꯛ ꯑꯣꯟꯁꯤꯜꯂꯛꯏꯁꯦ? ꯉꯁꯤ ꯂꯧ ꯎꯕ ꯃꯇꯝꯗ ꯂꯧ ꯎꯕ ꯉꯝꯗꯗꯅ ꯂꯩꯔꯤꯕꯁꯦ ꯑꯩꯈꯣꯏ ꯌꯦꯡꯉꯨ, ꯂꯝꯕꯤ ꯐꯪꯉꯦ, ꯃꯣꯏꯅ ꯂꯣꯏꯅꯃꯛꯇ ꯊꯤꯡꯖꯤꯜꯂꯦ꯫ ꯑꯗꯒꯤ ꯄꯣꯠ ꯆꯩ ꯐꯪꯉꯦ, ꯐꯪꯗ꯭ꯔꯦ꯫ ꯃꯥꯔꯋꯥꯔꯤꯅ ꯃꯔꯣꯜ ꯑꯃ ꯇꯥꯟꯖꯥ ꯂꯧꯔꯒ ꯁꯤꯗꯩꯁꯤꯗ ꯄꯣꯠ ꯇꯥꯡꯅ ꯇꯥꯡꯅ ꯌꯣꯜ ꯂꯩꯔꯦ꯫ ꯃꯥꯔꯋꯥꯔꯤꯁꯤꯡꯁꯨꯅꯤ ꯍꯧꯖꯤꯛ ꯀꯩꯒꯨꯝꯕ ꯒꯣꯗꯥꯎꯟ ꯑꯩꯈꯣꯏ ꯍꯧꯖꯤꯛ ꯍꯜꯂꯒ ꯒꯣꯗꯥꯎꯟ ꯆꯦꯛ ꯇꯧꯕ ꯆꯠꯀꯅꯤ꯫ ꯏꯃꯥ ꯃꯦꯂꯥꯗ ꯀꯔꯤꯒꯨꯝꯕ ꯑꯂꯨ ꯇꯤꯜꯍꯧ ꯂꯩꯔꯝꯃꯕ ꯒꯣꯗꯥꯎꯟꯗ ꯅꯣꯏ ꯑꯐꯕꯅꯤ ꯈꯜꯂꯨꯅꯣꯕ꯫ ꯍꯧꯖꯤꯛꯀꯤ ꯁꯤꯆꯨꯋꯦꯁꯟꯁꯤ ꯅꯣꯏ ꯀꯔꯕꯥꯔ ꯇꯧꯕ ꯃꯇꯝꯂꯕ? ꯑꯗꯨꯅ ꯁꯤ ꯄꯨꯝꯅꯃꯛꯁꯦ ꯂꯣꯏꯅꯃꯛꯀꯤ ꯌꯩꯔꯒꯅꯦ ꯑꯩꯅ ꯉꯁꯤ ꯍꯥꯏꯖꯔꯤꯁꯦ꯫ ꯑꯗꯨꯕꯨ ꯈ꯭ꯋꯥꯏꯗꯒꯤ ꯃꯔꯨ ꯑꯣꯏꯕꯗꯤ ꯉꯁꯤꯒꯤ ꯄꯥꯜꯂꯤꯕ ꯁꯔꯀꯥꯔꯁꯤꯕꯨ ꯏꯝꯐꯥꯜ ꯃꯌꯣꯟꯗꯒꯤ ꯑꯣꯏꯁꯜꯂꯕ꯭ꯔꯥꯅ ꯈꯟꯖꯜꯂꯦꯕ ꯑꯩꯈꯣꯏꯗꯤ꯫ ꯉꯁꯤꯐꯥꯎꯗ ꯑꯣꯏꯔꯛꯏꯕ 1 ꯋꯤꯛꯁꯤꯗ ꯊꯣꯛꯂꯛꯏꯕ ꯁꯤꯆꯨꯋꯦꯁꯟꯁꯤꯗ ꯋꯥꯍꯩ ꯑꯝꯇ ꯍꯥꯏꯗꯗꯅ ꯑꯩꯈꯣꯏꯒꯤ ꯁ꯭ꯀꯨꯜꯒꯤ ꯏꯅꯣꯒ꯭ꯔꯦꯁꯟ ꯈꯔ ꯆꯠ, ꯑꯗꯒꯤ ꯃꯣꯏꯒꯤ ꯕꯖꯦꯠ ꯈꯔ ꯇꯧꯐꯝ, ꯁꯨꯝꯕ ꯇꯧ ꯂꯩꯁꯦ ꯀꯔꯤꯒꯤꯅꯣꯕ? ꯑꯩꯈꯣꯏꯁꯦ ꯀꯌꯥꯝ ꯀꯨꯏꯅ ꯁꯨꯃꯥꯏꯅ ꯑꯗꯨꯝ ꯊꯝꯈꯤꯗꯣꯏꯅꯣꯕ? ꯏꯅꯣꯒ꯭ꯔꯦꯁꯟ ꯇꯧꯕ ꯐꯩꯌꯦ, ꯌꯥꯝ ꯐꯩꯌꯦ, ꯏꯆꯥꯁꯤꯡꯒꯤ ꯇꯧꯕ ꯌꯥꯝ ꯐꯩꯌꯦ꯫ ꯇꯧꯕ ꯍꯧꯖꯤꯛ ꯍꯧꯖꯤꯛ ꯁꯤꯔꯤꯕ ꯅꯥꯔꯤꯕ, ꯍꯧꯖꯤꯛ ꯖꯤꯔꯤꯗ ꯃꯥꯡꯉꯤꯕ ꯑꯉꯥꯡ ꯑꯅꯤꯗꯣ ꯀꯔꯤ ꯃꯔꯥꯜꯅꯣ? ꯃꯣꯏ ꯀꯅꯥꯅ ꯐꯥꯔꯤꯅꯣ ꯈꯪꯕ ꯉꯝꯕ꯭ꯔꯣ? ꯃꯣꯏ ꯃꯔꯤꯒꯤ ꯃꯔꯥꯜ ꯀꯔꯤ ꯂꯩꯒꯦꯕ? ꯀꯔꯤꯅꯣ ꯇꯧꯕꯤꯔꯤꯕ ꯃꯌꯥꯝꯁꯦ? ꯑꯩꯈꯣꯏꯅ ꯆꯠꯂꯒ ꯇꯧꯔꯨꯒꯗꯕꯁꯨ ꯇꯧꯕ ꯆꯠꯄꯁꯨ ꯉꯝꯗ꯭ꯔꯦ꯫ ꯂꯝꯕꯤ ꯐꯪꯉꯦ ꯊꯥꯕ ꯉꯝꯗ꯭ꯔꯦ꯫ ꯏꯝꯐꯥꯜ ꯈꯛꯇꯒꯤ, ꯔꯨꯂꯤꯡ ꯄꯥꯔꯇꯤꯗ ꯂꯩꯕ ꯃꯣꯏ 45ꯁꯦ ꯏꯝꯐꯥꯜ ꯈꯛꯇꯒꯤ ꯑꯣꯏꯔꯕ꯭ꯔꯕ? ꯆꯤꯡꯈꯣ ꯆꯤꯡꯌꯥ ꯄꯨꯝꯅꯃꯛ ꯃꯅꯤꯄꯨꯔ ꯄꯨꯝꯕꯒꯤ ꯅꯠꯇꯕ꯭ꯔꯕ? ꯑꯗꯨꯒ ꯑꯩꯈꯣꯏ ꯂꯩꯔꯤꯕ ꯁ꯭ꯋꯥꯏꯒꯤ ꯄ꯭ꯔꯖꯥꯁꯤꯡꯁꯨ ꯆꯤꯡ ꯄꯩꯁꯥꯕꯨꯗꯤ ꯄꯥꯡꯉꯤ, ꯆꯦꯡꯕꯨꯗꯤ ꯄꯥꯡꯉꯤ, ꯂꯣꯏ ꯄꯥꯡꯉꯤ꯫ ꯇꯧꯕꯇꯕꯨ ꯑꯩꯈꯣꯏꯅ ꯃꯃꯥꯡ ꯃꯃꯥꯡꯗꯒꯤ ꯑꯗꯨꯝ ꯍꯥꯏ ꯂꯥꯛꯏꯗꯨꯅꯤ, ꯏꯪꯊꯔꯤꯉꯩꯁꯤꯗ ꯁꯔꯀꯥꯔꯅ ꯇꯧꯍꯟꯕ ꯌꯥꯕ ꯇꯧꯍꯟꯕꯗꯨꯅ ꯑꯩꯈꯣꯏꯒꯤ ꯗꯥꯏꯇ ꯑꯣꯏꯁꯤ꯫ ꯆꯤꯡꯈꯣꯡ ꯆꯤꯡꯌꯥꯅ ꯉꯥꯛꯆꯕ, ꯏꯆꯥ ꯏꯁꯨꯅ ꯉꯥꯛꯄꯗꯨ ꯉꯥꯛꯄ ꯍꯥꯏꯔ ꯑꯩꯈꯣꯏ ꯁ꯭ꯋꯥꯏꯁꯤ ꯉꯥꯏꯔꯦꯕ꯫ ꯄꯩꯁꯥ ꯄꯥꯏꯕ ꯄꯥꯏꯕ, ꯍꯣꯏ, ꯃꯣꯏꯅꯅꯦ ꯀꯩꯒꯨꯝꯕ ꯊꯥꯗꯣꯔꯛꯄ ꯃꯇꯝꯗ ꯏꯝꯐꯥꯜ ꯌꯧꯔꯔꯣꯏ ꯍꯥꯏꯕꯁꯤꯃꯁꯨ ꯀꯥꯎꯒꯅꯣꯕ ꯁ꯭ꯋꯥꯏꯗ ꯂꯩꯕ ꯄ꯭ꯔꯖꯥꯁꯤꯡꯁꯨ꯫ ꯑꯩꯈꯣꯏꯅ ꯁꯦꯟ ꯄꯥꯡꯉꯤ, ꯑꯩꯈꯣꯏꯅ ꯆꯦꯡ ꯄꯥꯡꯉꯤ, ꯍꯋꯥꯏ ꯊꯤꯜꯂꯤꯗꯨꯅ ꯌꯥꯕ꯭ꯔꯕ? ꯑꯩꯈꯣꯏꯅ ꯈꯟꯅꯔꯤꯕ ꯋꯥꯈꯜ ꯃꯌꯥꯝꯁꯤ ꯀꯔꯤꯅꯣꯕ? ꯑꯃꯠꯇ ꯑꯣꯏꯅ ꯄꯨꯟꯅ ꯆꯠꯃꯤꯟꯅꯁꯦ ꯍꯥꯏꯕ ꯄꯣꯠꯁꯤꯗ ꯀꯔꯤ ꯑꯀꯥꯏꯕꯅꯣꯕ? ꯆꯤꯡꯈꯣꯡ ꯆꯤꯡꯌꯥꯗ ꯉꯥꯛꯄ ꯏꯃꯥ ꯏꯕꯦꯜ ꯏꯆꯥ ꯏꯁꯨꯅ ꯉꯥꯛꯑꯒꯁꯨ ꯁ꯭ꯋꯥꯏ ꯇꯝꯄꯥꯛꯇ ꯂꯩꯔꯤꯕ ꯀꯥꯡꯕꯨꯁꯨ ꯊꯕꯛ ꯇꯧꯕꯗꯤ ꯍꯤꯡꯉꯦ ꯍꯥꯏꯕ ꯂꯩꯕ꯭ꯔꯕ? ꯑꯩꯈꯣꯏꯗꯤ ꯑꯦꯝꯄ꯭ꯂꯣꯌꯤꯅꯤ, ꯑꯩꯈꯣꯏꯗꯤ ꯒꯣꯔꯃꯦꯟ ꯁꯥꯔꯚꯤꯁ ꯇꯧꯕꯅꯤ꯫ ꯀꯨꯀꯤꯅ ꯒꯣꯔꯃꯦꯟ ꯁꯥꯔꯚꯤꯁ ꯇꯧꯕ ꯈꯥꯡꯒꯗ꯭ꯔꯣ? ꯋꯥꯈꯜ ꯈꯟꯕ ꯃꯇꯝ ꯌꯧꯗꯕ꯭ꯔꯕ? ꯑꯩꯈꯣꯏ ꯏꯆꯥ ꯏꯁꯨꯗꯤ ꯑꯁ ꯃꯥꯏꯟꯗꯣ ꯍꯦꯗꯦꯛ ꯑꯣꯏꯔꯅꯤ, ꯀꯪꯂꯥꯗ ꯄꯤꯛꯅꯤꯛ ꯆꯠ ꯐꯪꯗꯕꯗ ꯀꯪꯂꯥꯗ ꯄꯨꯕꯒꯨꯝꯕ꯫ ꯌꯦꯡꯕꯗ ꯌꯥꯝ ꯋꯥꯔꯦꯕ ꯑꯩꯈꯣꯏꯗꯤ꯫ ꯆꯠꯂꯨ ꯆꯠꯂꯨꯕ ꯑꯩꯈꯣꯏꯗꯤ ꯈꯥꯡꯕ ꯉꯝꯗ꯭ꯔꯦꯕ꯫ ꯀꯔꯤꯅꯣ ꯇꯧꯕꯤꯔꯤꯕ ꯃꯌꯥꯝꯁꯦ? ꯄꯨꯝꯅꯃꯛꯁꯤꯗꯤ ꯑꯩꯅ ꯄꯨꯝꯅꯃꯛꯀꯤꯗꯃꯛꯇꯅꯦ ꯑꯩꯅ ꯉꯁꯤ ꯄ꯭ꯔꯦꯁ ꯃꯥꯏꯒꯤ ꯃꯩꯔꯥꯗ ꯊꯣꯛꯀꯦꯅ ꯊꯣꯛꯏꯕꯁꯦ꯫ ꯁꯥꯔꯚꯤꯁ ꯇꯧꯕ ꯍꯤꯡꯗꯣꯔꯤꯕ꯭ꯔꯕ? ꯁꯦꯟ ꯄꯥꯡꯕꯗꯨꯅ ꯌꯥꯔꯕ꯭ꯔꯕ? ꯍꯥꯏꯔꯒ ꯈꯤꯇꯪ ꯍꯦꯛ ꯀꯩꯅꯣ ꯇꯧꯔꯒꯅ ꯕꯣꯝ ꯊꯝꯃꯝꯃꯦ, ꯑꯗꯨ ꯊꯝꯃꯝꯃꯦ ꯍꯥꯏꯕ ꯑꯩꯗꯤ ꯊꯣꯛꯂꯛꯀꯅꯤ꯫ ꯅꯣꯏ ꯅꯣꯏꯗꯨ ꯃꯇꯤꯛ ꯆꯥꯎꯑꯣ, ꯑꯆꯨꯝꯕ ꯊꯕꯛ ꯇꯧꯑꯣ꯫ ꯑꯆꯨꯝꯕ ꯑꯃ ꯇꯧꯔꯕ ꯃꯇꯝꯗ ꯀꯅꯥꯒꯨꯝꯕ ꯑꯃꯅ ꯑꯔꯥꯟꯕ ꯇꯧꯕ ꯃꯇꯝꯗ ꯑꯩꯈꯣꯏꯁꯨ ꯃꯣꯏꯗ ꯄꯅꯤꯁꯃꯦꯟ ꯄꯤꯕ ꯉꯝꯃꯦ꯫ ꯑꯆꯨꯝꯕꯗꯤ ꯑꯝꯇ ꯇꯧꯅꯗꯕꯅꯤꯅ ꯃꯅꯨꯡ ꯃꯄꯥꯟ ꯆꯞ ꯃꯥꯟꯅꯅ ꯑꯐꯠꯇꯕꯗꯣ ꯃꯥꯟꯅꯔꯕꯅꯤꯅ ꯃꯤꯁꯨ ꯈꯪꯉꯛꯄ ꯎꯔꯛꯄ ꯃꯇꯝꯗꯗꯤ ꯑꯍꯦꯟ ꯑꯍꯦꯟꯕ ꯑꯩꯉꯣꯟꯗ ꯊꯝꯕꯗꯤꯅ꯫ ꯅꯣꯏ ꯅꯣꯏꯒꯤ ꯂꯤꯆꯠꯁꯨ ꯆꯨꯝꯃꯣꯕ꯫ ꯑꯃꯠꯇ ꯆꯨꯝꯅꯗ꯭ꯔꯦ꯫ ꯁꯤꯗꯩꯁꯤꯗ ꯑꯗꯨꯝ ꯆꯥꯟꯅ ꯆꯥꯟꯅꯗꯅ ꯑꯩꯈꯣꯏ ꯃꯁꯦꯟ꯫ ꯀꯔꯤꯅꯣ ꯇꯧꯔꯤꯁꯦ? ꯑꯗꯨꯅ ꯁꯔꯀꯥꯔ ꯌꯥꯝ ꯊꯨꯅ ꯍꯥꯏꯕꯤꯔꯣ, ꯍꯞꯇꯥ ꯑꯁꯤꯒꯤ ꯃꯅꯨꯡꯗ ꯍꯥꯏꯕꯤꯔꯣ꯫ ꯄ꯭ꯔꯖꯥ, ꯑꯩꯈꯣꯏꯒꯤ ꯃꯩꯇꯩ ꯄ꯭ꯔꯖꯥꯁꯦ ꯍꯤꯡꯗꯣꯏꯔꯥ ꯁꯤꯗꯣꯏꯔꯥ ꯕꯂꯤꯒꯤ ꯍꯥꯃꯦꯡꯂꯥ ꯍꯥꯏꯕꯗꯣ ꯔꯤꯄ꯭ꯂꯥꯏ ꯊꯨꯅ ꯄꯤꯔꯣ꯫ ꯅꯠꯇ꯭ꯔꯒꯅ ꯁꯦꯟꯇꯔꯗ ꯆꯠꯂꯒ ꯑꯄꯨꯟꯕꯒꯤ ꯀꯩꯅꯣ ꯇꯧꯔꯨꯁꯨ, ꯈꯣꯜꯂꯥꯎ ꯂꯥꯎꯔꯨꯁꯨ꯫ ꯌꯥꯝ ꯄꯦꯟꯗ꯭ꯔꯦꯕ꯫ ꯑꯉꯥꯡ ꯑꯅꯤꯗꯨꯅ ꯇꯧꯔꯝꯗꯣꯏꯕ ꯐꯤꯕꯝꯗꯣ ꯈꯟꯕꯤꯌꯣꯕ꯫ ꯅꯣꯏ ꯅꯁꯨꯅ ꯆꯥꯅꯤ ꯈꯜꯂꯒ ꯋꯥꯈꯜꯗꯣ ꯈꯤꯇꯪꯗꯤ ꯈꯟꯊꯕ ꯌꯥꯗꯕ꯭ꯔꯕ? ꯀꯌꯥꯝ ꯀꯨꯏꯔꯒꯦ? ꯉꯔꯥꯡ ꯅꯍꯥꯟ ꯇꯧꯔꯛꯄꯅꯦ ꯍꯥꯏꯔꯒꯗꯤ ꯑꯩꯈꯣꯏꯁꯨ ꯉꯥꯡꯗ꯭ꯔꯁꯨ ꯌꯥꯏꯌꯦ꯫ 18 ꯁꯨꯔꯕꯅꯦ꯫ ꯍꯥꯏꯔꯒ ꯂꯥꯛꯏꯕ, ꯍꯥꯏꯔꯒ ꯍꯥꯏꯃꯟꯗꯅ ꯑꯩꯈꯣꯏꯁꯨ ꯇꯧꯐꯝ ꯑꯃ ꯈꯪꯗ꯭ꯔꯦ꯫ ꯁꯤꯗꯩꯁꯤꯗ ꯅꯣꯏ ꯃꯁꯦꯟ ꯃꯥꯟꯅꯕ ꯉꯝꯗꯒꯩ ꯁꯨꯝ ꯂꯩꯅꯔꯤꯗꯣ ꯀꯔꯤꯅꯣꯕ? ꯃꯥꯟꯅꯔꯣꯏ ꯈꯪꯂꯒ ꯆꯠꯈꯤꯕ ꯗꯦꯜꯂꯤ ꯀꯥꯡꯕꯨ ꯅꯣꯏꯁꯨ ꯍꯥꯏꯔꯤꯁꯤꯅꯤ꯫ ꯁꯤꯗ ꯍꯦꯛ ꯇꯧꯔꯒꯅ ꯂꯥꯟ ꯁꯣꯗ ꯇꯧꯔꯅꯤ, ꯗꯦꯜꯂꯤꯗ ꯆꯦꯟꯈꯤꯅꯤ꯫ ꯅꯣꯏꯅ ꯉꯝꯃꯒꯗꯤ CMꯅ ꯂꯥꯟꯕꯅ ꯁꯤꯅꯤ, ꯑꯗꯨꯗꯒꯤ ꯃꯣꯏ ꯊꯨꯒꯥꯏꯒꯦ ꯈꯜꯂꯤꯕ ꯃꯣꯏ 19, 20ꯗꯨꯅ ꯂꯥꯟꯕꯅ ꯁꯤꯅꯤ ꯍꯥꯏꯕꯗꯣ ꯅꯣꯏ ꯍꯥꯏꯗꯣꯛꯅꯕ ꯉꯝꯕꯒꯤ ꯁꯛꯇꯤꯁꯨ ꯂꯩꯇꯦ꯫ ꯈꯔ ꯁꯥꯎꯖꯟꯅꯔꯒ ꯕꯖꯦꯠ ꯄꯤꯅꯅꯕ꯭ꯔꯣ ꯅꯣꯏ ꯃꯁꯦꯟ? ꯑꯗꯒꯤ ꯂꯧꯊꯔꯅꯤ, ꯔꯤꯂꯤꯐ ꯀꯦꯝꯗ ꯂꯩꯕꯒꯤ ꯑꯗꯨꯒꯤ ꯑꯗꯥꯒꯤ ꯐꯟ ꯃꯌꯥꯝ ꯂꯧꯊꯔꯅꯤ꯫ ꯅꯣꯏ ꯃꯁꯦꯟ ꯑꯩꯈꯣꯏꯒꯤ ꯐꯣꯂꯥ ꯌꯦꯟꯕꯒꯤ ꯇꯥꯏꯞꯇ ꯌꯦꯟꯅ ꯂꯩꯔꯒꯦ ꯍꯥꯏꯕ꯭ꯔꯕ? ꯂꯩꯒꯦꯒꯅ ꯑꯁꯦꯡꯕ ꯍꯥꯏꯗꯣꯔꯛꯑꯣ꯫ ꯄ꯭ꯔꯖꯥ ꯅꯣꯏ ꯃꯌꯥꯝ ꯍꯤꯡꯒꯦꯔꯥ ꯆꯠꯀꯦꯔꯥ ꯅꯣꯏ ꯅꯣꯏ ꯊꯣꯛꯄ ꯇꯧꯔꯣ꯫ ꯅꯣꯏ ꯅꯣꯏꯅ ꯅꯁꯥꯏ ꯍꯛ ꯅꯁꯥꯅ ꯑꯗꯨꯝ ꯇꯧꯖ ꯂꯩꯔꯣ꯫ ꯑꯩꯈꯣꯏꯗꯤ ꯎꯄꯥꯏ ꯁꯨꯡꯂꯩ ꯂꯩꯇꯦ꯫ ꯑꯩꯈꯣꯏꯗꯤ ꯐꯟ ꯂꯧꯔ ꯑꯩꯈꯣꯏ ꯃꯁꯦꯟ ꯌꯦꯟꯅ ꯂꯩꯔꯤ ꯉꯥꯃꯨ ꯌꯦꯟꯕꯗꯧꯅ ꯍꯥꯏꯔꯣꯕ꯫ ꯀꯔꯤꯅꯣꯕ ꯇꯧꯕꯤꯔꯤꯕ ꯃꯌꯥꯝꯁꯦ? ꯑꯩꯈꯣꯏ ꯑꯣꯅꯔꯦꯕꯜ CMꯁꯨ ꯉꯥꯏꯔꯦ, ꯋꯥꯗꯗꯤ ꯆꯥꯎ ꯆꯥꯎꯅ ꯃꯦꯗꯤꯌꯥꯗꯗꯤ ꯍꯥꯏ, ꯆꯥꯎꯅ ꯍꯥꯏꯕ ꯄꯣꯠꯇꯨꯒꯤ ꯃꯇꯨꯡ ꯏꯟꯅ ꯊꯕꯛ ꯑꯣꯏꯅ ꯇꯧꯕꯗꯨꯅꯦꯕ ꯑꯩꯈꯣꯏꯅ ꯄꯥꯝꯕꯗꯤ꯫ ꯏꯆꯥ ꯏꯁꯨ ꯃꯌꯥꯝ ꯇꯨꯡꯒꯤ ꯐ꯭ꯌꯨꯆꯔꯗ ꯅꯍꯥꯟ ꯑꯩꯈꯣꯏꯒꯤ ꯀꯩꯅꯣꯒ ꯇꯦꯞꯀ ꯄꯤꯗꯅ ꯈꯣꯠꯄ ꯇꯧꯕꯗꯣ ꯌꯥꯝ ꯐꯩꯌꯦꯕ ꯐ꯭ꯌꯨꯆꯔꯒꯤꯗꯃꯛꯇ꯫ ꯑꯗꯣ ꯑꯥꯗ ꯐꯥꯔꯤꯕ ꯑꯉꯥꯡꯒꯤꯗꯨꯗꯤ, ꯅꯍꯥꯟ ꯑꯩꯈꯣꯏꯒꯤ ꯊꯝꯕꯥꯜꯄꯣꯛꯄꯤꯗ ꯑꯉꯥꯡ ꯑꯅꯤ ꯀꯦꯝ ꯃꯅꯥꯛꯇ ꯇꯨꯝꯃꯤꯕꯗꯨꯗꯤ ꯑꯩ ꯌꯥꯝ ꯄꯦꯟꯗ꯭ꯔꯦꯕ ꯉꯁꯤꯗꯤ, ꯇꯁꯦꯡꯅ ꯍꯥꯏꯔꯕꯗ꯫ ꯃꯣꯏꯗꯤ ꯃꯆꯥ ꯅꯠꯇ꯭ꯔꯕꯣ? ꯃꯣꯏꯗꯤ ꯁꯥꯇ꯭ꯔ ꯅꯠꯇ꯭ꯔꯕꯣ? ꯑꯉꯥꯡ ꯑꯅꯤꯗꯨꯒꯤ ꯃꯔꯥꯜ ꯀꯔꯤꯅꯣ? ꯁ꯭ꯋꯥꯏ ꯈꯔꯗ ꯑꯩꯈꯣꯏꯒꯤ ꯁꯦꯡꯅ ꯍꯥꯏꯔꯕꯗ ꯅꯪ ꯅꯪꯒꯤ ꯆꯥꯟꯅꯕ ꯈꯔ ꯈꯛꯇ ꯅꯪ ꯑꯗꯨꯝ ꯇꯧ ꯂꯩꯒꯦ ꯍꯥꯏꯕꯒꯤ ꯋꯥꯈꯜ ꯈꯜꯂꯤꯁꯦ ꯀꯔꯤꯒꯤꯅꯣꯕ? CM ꯑꯃ ꯑꯣꯏꯔꯒꯗꯤ ꯃꯅꯤꯄꯨꯔ CM ꯑꯣꯏꯕꯤꯌꯣ, ꯑꯣꯏꯕ ꯉꯝꯗ꯭ꯔꯒꯅ ꯇꯣꯛꯄꯤꯌꯣ꯫ ꯁꯥꯇ꯭ꯔꯁꯤꯡꯁꯨ ꯆꯞ ꯃꯥꯟꯅꯕ ꯁꯥꯇ꯭ꯔꯅꯤ, ꯆꯤꯡꯈꯣꯡ ꯆꯤꯡꯌꯥꯒꯤ ꯁꯥꯇ꯭ꯔꯁꯨ ꯁꯥꯇ꯭ꯔꯅꯤ, ꯑꯇꯣꯞꯄ ꯐꯨꯔꯨꯞꯀꯤ ꯁꯥꯇ꯭ꯔꯁꯨ ꯁꯥꯇ꯭ꯔꯅꯤ, ꯄꯨꯝꯅꯃꯛꯀꯤ ꯈꯟꯒꯗꯕꯅꯦ꯫ ꯁ꯭ꯋꯥꯏꯗ ꯗ꯭ꯔꯃꯥ ꯇꯧ ꯇꯧꯗꯅ ꯏꯝꯐꯥꯜꯗꯒꯤ CMꯂꯣ? ꯑꯣꯏ ꯌꯥꯏ, ꯑꯄꯨꯟꯕꯒꯤ ꯃꯤꯅꯤꯁꯇꯔ ꯀꯥꯡꯕꯨꯁꯤꯡꯗꯨꯁꯨ, ꯃꯊꯨꯟꯗ ꯏꯜꯂꯤꯕ ꯃꯤꯅꯤꯁꯇꯔꯁꯤꯡꯗꯨꯁꯨ ꯅꯣꯏꯒꯤ ꯔꯥꯏꯠ ꯃꯌꯥꯝꯗꯣ ꯄꯨꯊꯣꯛꯑꯣ꯫ ꯉꯝꯗ꯭ꯔꯒ ꯇꯣꯛꯑꯣ꯫ ꯉꯁꯤ ꯐꯦꯃꯤꯂꯤ ꯑꯃ ꯄꯨꯂꯞ ꯃꯦꯗꯤꯌꯥꯗ ꯊꯣꯛꯂꯛꯏꯕꯗꯨꯅ ꯅꯣꯏꯅ ꯍꯧꯖꯤꯛ ꯀꯔꯤ ꯈꯜꯂꯤꯒꯦ? ꯃꯁꯤꯅꯦ ꯑꯩꯅ ꯍꯥꯏꯖꯅꯤꯡꯕ꯫ ꯑꯩꯅ ꯁꯥꯎꯔ ꯍꯥꯏ ꯍꯥꯏꯗꯅ ꯁꯣꯏꯗꯅ ꯋꯥꯔꯧꯕꯤꯒꯅꯨ꯫ ꯄꯦꯜꯂꯛꯇꯕꯗ ꯑꯩꯅ ꯑꯩꯈꯣꯏꯗꯤ ꯊꯣꯛꯑꯔꯣꯏꯒꯦ꯫ ꯏꯀꯥꯏꯖꯔꯦ ꯃꯦꯗꯤꯌꯥꯗ ꯊꯣꯛꯄꯁꯦ꯫ ꯅꯣꯏꯁꯨ ꯉꯥꯡꯃꯟꯗꯅ ꯏꯀꯥꯏꯔꯦ ꯈꯟꯕꯅꯦ꯫ ꯁꯦꯡꯅ ꯍꯥꯏꯔꯕꯗ ꯁꯔꯀꯥꯔꯗ ꯉꯥꯡꯕ ꯁꯥ ꯁꯟ ꯑꯃꯅ ꯉꯥꯡꯕꯅ ꯍꯥꯟꯅ ꯁꯥ ꯁꯟ ꯍꯨꯏ ꯂꯣꯏꯔꯕꯁꯨ ꯍꯨꯏꯗꯣ ꯒ꯭ꯌꯥꯟ ꯇꯥꯔꯅꯦꯕ꯫